Hi, welcome back to my channel. ꯑꯩꯒꯤ ꯃꯤꯡ ꯗꯣꯛꯇꯔ ꯅꯤꯍꯔ ꯁꯤꯅꯥꯝ, ꯑꯦꯟ ꯉꯁꯤ ꯑꯩꯈꯣꯏ ꯁꯤ ꯚꯤꯗꯤꯑꯣꯁꯤꯗ ꯂꯦꯕꯤꯌꯥꯄ꯭ꯂꯥꯁꯇꯤ ꯃꯇꯥꯡꯗ ꯗꯤꯁꯀꯁ ꯇꯧꯁꯦ, ꯍꯥꯏꯕꯗꯤ ꯐꯤꯃꯦꯜ ꯖꯦꯅꯥꯏꯇꯦꯜ ꯔꯤꯖꯨꯚꯤꯅꯦꯁꯟ ꯁꯔꯖꯔꯤ꯫ ꯑꯁꯤꯒꯤ ꯇꯣꯄꯤꯛꯁꯦ ꯌꯥꯝꯅ ꯄꯔꯁꯅꯦꯜꯗꯤ ꯑꯣꯏꯕ ꯕꯠ ꯚꯦꯔꯤ ꯏꯝꯄꯣꯔꯇꯦꯟ ꯇꯣꯄꯤꯛ ꯑꯃ ꯑꯣꯏꯗꯣꯏꯅꯦ꯫ ꯑꯗꯨꯅ ꯁꯤꯒꯤ ꯚꯤꯗꯤꯑꯣꯁꯤꯗ ꯑꯩ ꯐꯥꯔꯁꯠꯂꯤ ꯐꯣꯇꯣ ꯑꯃ ꯎꯠꯂꯛꯀꯦ, ꯌꯥꯝ ꯀ꯭ꯋꯤꯛꯂꯤ ꯑꯥꯏꯗꯤꯌꯥꯗꯣ ꯂꯥꯛꯅꯕ, ꯑꯦꯟ then ꯁꯤꯁꯦ ꯀꯔꯝꯕ ꯕꯣꯗꯤ ꯄꯥꯔꯠꯅꯣ, ꯁꯤꯒꯤ ꯄ꯭ꯔꯣꯁꯤꯖꯔꯁꯦ ꯀꯃꯥꯏꯅ ꯇꯧꯏ, ꯔꯤꯀꯣꯚꯔꯤ ꯀꯃꯥꯏꯅ ꯇꯧꯏ, ꯑꯦꯟ ꯌꯥꯝ ꯀꯣꯃꯟꯂꯤ ꯇꯧꯅꯕꯅꯣ ꯍꯥꯏꯕꯗꯨꯁꯨ ꯌꯥꯝ ꯁꯣꯔꯠ ꯑꯣꯏꯅ ꯗꯤꯁꯀꯁ ꯇꯧꯔꯛꯀꯦ꯫ ꯍꯥꯏꯔꯤꯕ ꯏꯁꯨꯁꯦ ꯌꯥꯝ ꯂꯥꯏꯅ ꯑꯟꯗꯔꯁꯇꯦꯟ ꯇꯧꯅꯕ ꯁꯤꯒꯤ ꯐꯣꯇꯣꯁꯦ ꯌꯦꯡꯕꯤꯌꯨ꯫ ꯁꯤꯁꯤꯅ ꯍꯥꯟꯅꯒꯤ ꯃꯥꯒꯤ ꯄ꯭ꯔꯣꯕ꯭ꯂꯦꯝꯗꯣ, ꯁꯤꯅ ꯖꯁ ꯕꯤꯐꯣꯔ ꯁꯔꯖꯔꯤ ꯑꯣꯄꯔꯦꯇꯤꯡ ꯇꯦꯕꯜꯗꯅꯦ꯫ ꯁꯤꯁꯦ, ꯁꯤꯒꯤ ꯁ꯭ꯀꯤꯟꯁꯦ ꯁ꯭ꯄ꯭ꯔꯦꯗ ꯇꯧꯔꯒ ꯎꯠꯄꯒꯤꯅꯦ꯫ ꯑꯦꯟ then ꯑꯁꯤꯒꯤꯁꯤꯅ ꯑꯥꯐꯇꯔ ꯁꯔꯖꯔꯤ ꯃꯥꯒꯤ ꯑꯦꯛꯁꯦꯁ ꯁ꯭ꯀꯤꯟꯗꯣ ꯇ꯭ꯔꯤꯝ ꯇꯧꯈ꯭ꯔꯦ꯫ ꯁꯣ ꯁꯤꯒꯤ ꯕꯣꯗꯤ ꯄꯥꯔꯠꯁꯦ ꯂꯦꯕꯤꯌꯥ ꯃꯥꯏꯅꯣꯔꯥ ꯀꯧꯋꯦ, ꯁ꯭ꯋꯥꯏꯒꯤꯁꯤꯅ ꯂꯦꯕꯤꯌꯥ ꯃꯦꯖꯣꯔꯥꯅꯤ꯫ ꯁꯣ ꯁꯤꯁꯦ ꯚꯜꯚꯥ ꯀꯧꯋꯦ, ꯑꯦꯟ ꯑꯁꯤꯁꯤꯅ ꯏꯟꯅꯔ ꯂꯤꯞꯁ ꯑꯣꯐ ꯚꯜꯚꯥ ꯍꯥꯏꯅꯁꯨ ꯈꯪꯅꯩ꯫ ꯁꯣ ꯁꯤꯗꯩ ꯁꯣꯝꯅ ꯎꯕꯤꯔꯤꯕ ꯑꯁꯤꯒꯤ ꯑꯦꯛꯁꯦꯁ ꯁ꯭ꯀꯤꯟꯁꯦ ꯌꯥꯝ ꯂꯩ ꯁꯤꯒꯤ ꯀꯦꯁꯁꯤꯗ꯫ ꯁꯣ ꯑꯁꯤꯒꯤ ꯑꯦꯛꯁꯦꯁ ꯁ꯭ꯀꯤꯟꯁꯦ ꯐꯖꯅ ꯇ꯭ꯔꯤꯝ ꯇꯧꯔꯒ ꯊꯝꯈꯤꯗꯣꯏꯅꯦ ꯍꯥꯟꯅ꯫ ꯁꯣ ꯑꯁꯤꯒꯤ ꯑꯦꯛꯁꯦꯁ ꯁ꯭ꯀꯤꯟꯁꯦ ꯂꯩꯕꯗ ꯀꯩꯗꯧꯒꯦ ꯍꯥꯏꯕꯗ, ꯃꯤꯁꯦ ꯐꯤꯖꯤꯀꯦꯜ ꯏꯔꯤꯇꯦꯁꯟ ꯑꯦꯟ ꯗꯤꯁꯀꯝꯐꯔꯠ ꯐꯥꯎꯕꯁꯨ ꯌꯥꯎꯏ꯫ ꯑꯦꯛꯁꯔꯁꯥꯏꯁ ꯇꯧꯕ ꯃꯇꯝꯗ ꯅꯨꯡꯉꯥꯏꯇꯕ, ꯐꯤꯇꯦꯠ ꯀ꯭ꯂꯣꯊ ꯁꯦꯠꯄ ꯃꯇꯝꯗ ꯅꯨꯡꯉꯥꯏꯇꯕ, ꯏꯟꯇꯤꯃꯦꯁꯤ ꯃꯇꯝꯗ ꯏꯀꯥꯏꯕ ꯐꯥꯎꯕ, ꯍꯥꯏꯗꯤ ꯁꯦꯜꯐ ꯀꯣꯟꯁꯤꯌꯁ ꯑꯣꯏꯔꯛꯄ꯫ ꯁꯣ ꯑꯁꯤꯒꯤ ꯏꯁꯨꯁꯦ ꯂꯩꯔꯒꯗꯤ ꯁꯤꯒꯤ ꯄ꯭ꯔꯣꯁꯤꯖꯔ ꯂꯦꯕꯤꯌꯥꯄ꯭ꯂꯥꯁꯇꯤ ꯍꯥꯏꯁꯦ ꯇꯧꯔꯒ ꯇꯧꯗꯣꯏꯕ ꯁꯔꯖꯔꯤꯁꯤꯁꯨ, ꯄ꯭ꯔꯣꯁꯤꯖꯔꯁꯤꯁꯨ ꯂꯣꯀꯦꯜ ꯑꯦꯅꯦꯁꯊꯦꯁꯤꯌꯥꯗ ꯇꯧꯗꯣꯏꯅꯤ, ꯗꯦ ꯀꯦꯌꯔ ꯁꯔꯖꯔꯤꯅꯤ꯫ Another example of day care surgeryꯁꯦ ꯀꯩꯅꯣ? ꯑꯩꯈꯣꯏꯅ ꯑꯥꯏꯂꯤꯠ ꯁꯔꯖꯔꯤ ꯇꯧꯕꯁꯦ, ꯑꯁꯤꯁꯦ ꯌꯨꯝꯗꯩ ꯂꯥꯛꯀꯅꯤ, ꯄ꯭ꯔꯣꯁꯤꯖꯔ ꯇꯧꯔꯅꯤ, ꯍꯦꯛ ꯂꯣꯏꯕꯒ ꯉꯥꯏꯍꯥꯛ ꯂꯩꯔꯒ ꯌꯨꯝꯗ ꯑꯗꯨꯝ ꯍꯜꯂꯅꯤ꯫ ꯑꯦꯟ ꯄ꯭ꯔꯣꯁꯤꯖꯔꯁꯦ ꯂꯣꯀꯦꯜ ꯑꯦꯅꯦꯁꯊꯦꯁꯤꯌꯥꯗ ꯇꯧꯏ, ꯁꯣ ꯑꯗꯨꯅ ꯍꯣꯁꯄꯤꯇꯥꯜꯗ ꯂꯩꯊꯕꯒꯤ ꯗꯔꯀꯥꯔ ꯑꯣꯏꯗꯦ꯫ ꯁꯣ ꯁꯤꯃꯤꯂꯔꯂꯤ, ꯁꯤꯒꯤ ꯂꯦꯕꯤꯌꯥꯄ꯭ꯂꯥꯁꯇꯤꯁꯤꯁꯨ ꯌꯥꯝꯅ ꯁꯤꯝꯄꯜ ꯋꯦꯗ ꯂꯣꯀꯦꯜ ꯑꯦꯅꯦꯁꯊꯦꯁꯤꯌꯥꯗ ꯇꯧꯔꯒ ꯑꯗꯨꯝ ꯌꯨꯝꯗ ꯍꯟꯗꯣꯏꯅꯤ꯫ ꯁꯤꯒꯤ ꯄ꯭ꯔꯣꯁꯤꯖꯔꯁꯤ ꯂꯣꯏꯔꯒ ꯈꯔ ꯈꯔ ꯁ꯭ꯂꯥꯏꯠ ꯄꯦꯟ ꯂꯩꯕꯕꯨꯗꯤ ꯌꯥꯏ, ꯑꯗꯨꯕꯨ ꯄꯦꯟ ꯀꯤꯂꯔꯅ ꯑꯗꯨꯝ ꯀꯟꯇ꯭ꯔꯣꯜ ꯇꯧꯔꯅꯤ꯫ ꯑꯗꯨ ꯅꯠꯇꯅ ꯑꯇꯣꯞꯄ ꯀꯩꯁꯨ ꯌꯥꯝꯅ ꯄ꯭ꯔꯣꯕ꯭ꯂꯦꯝ ꯂꯩꯒꯗꯕ ꯂꯩꯇꯦ, ꯍꯥꯏꯗꯤ ꯖꯁ ꯑꯥꯐꯇꯔ ꯁꯔꯖꯔꯤ, ꯍꯥꯏꯗꯤ ꯐꯝꯕ ꯅꯨꯡꯉꯥꯏꯇꯕ ꯑꯦꯟ ꯑꯦꯅꯤ ꯑꯦꯛꯇꯤꯚꯤꯇꯤꯁ ꯇꯧꯕ ꯌꯥꯝ ꯋꯥꯒꯗꯕ ꯈꯣꯠꯀꯗꯕ ꯑꯗꯨꯃꯥꯏꯅ ꯀꯩꯁꯨ ꯂꯩꯇꯦ꯫ ꯑꯦꯟ ꯄ꯭ꯔꯣꯄꯔꯂꯤ ꯐꯖꯅ ꯇꯧꯈꯤꯕ ꯑꯣꯏꯔꯒꯗꯤ ꯀꯩꯁꯨ ꯁꯥꯏꯠ ꯏꯐꯦꯛꯁ ꯂꯩꯒꯗꯕ ꯑꯦꯟ ꯍꯌꯦꯡ ꯇꯨꯡꯗ ꯄ꯭ꯔꯣꯕ꯭ꯂꯦꯝ ꯊꯣꯛꯀꯗꯕ ꯀꯩꯁꯨ ꯂꯩꯇꯦ꯫ ꯀꯩꯒꯤꯅꯣꯗ ꯑꯁꯤꯁꯦ ꯑꯦꯛꯁꯦꯁ ꯁ꯭ꯀꯤꯟ ꯂꯧꯊꯣꯛꯄꯅꯤ꯫ ꯑꯩꯈꯣꯏꯅ ꯃꯤꯠꯇꯁꯨ ꯑꯦꯛꯁꯦꯁ ꯁ꯭ꯀꯤꯟ ꯂꯧꯊꯣꯛꯏ, ꯈꯣꯡ ꯈꯨꯠꯇꯁꯨ ꯑꯄꯣꯝꯕ ꯂꯩꯔꯗꯤ ꯑꯗꯨ ꯂꯦꯜꯂꯒ ꯂꯧꯊꯣꯛꯏ, ꯉꯛꯇ ꯁ꯭ꯀꯤꯟ ꯇꯦꯒ ꯂꯩꯔꯗꯤ ꯑꯦꯛꯁꯦꯁ ꯁ꯭ꯀꯤꯟ ꯂꯧꯊꯣꯛꯏ꯫ ꯁꯣ ꯁꯤꯃꯤꯂꯔꯂꯤ ꯑꯁꯤꯒꯤ ꯚꯜꯚꯥꯁꯤꯒꯤ, ꯏꯟꯅꯔ ꯂꯤꯞꯁꯤꯒꯤ ꯁ꯭ꯀꯤꯟꯗꯨ ꯂꯨꯖ ꯑꯣꯏꯔꯒ ꯑꯦꯛꯁꯦꯁ ꯑꯣꯏꯔꯛꯄꯁꯦ, ꯑꯁꯤꯁꯦ ꯇ꯭ꯔꯤꯝ ꯇꯧꯊꯣꯛꯄꯅꯦ, ꯑꯦꯛꯁꯦꯁ ꯂꯧꯊꯣꯛꯄꯒꯤ, ꯑꯣꯔ ꯔꯥꯏꯠ ꯂꯦꯐ ꯁꯥꯏꯠꯇꯣ ꯃꯥꯟꯅꯗꯦꯅ ꯁꯤꯃꯦꯇ꯭ꯔꯤꯀꯦꯜ ꯑꯣꯏꯍꯟꯕꯅꯦ, ꯑꯦꯟ ꯍꯥꯟꯅꯒꯤ ꯌꯨꯊꯐꯨꯜ ꯑꯄꯤꯌꯔꯦꯟꯁꯇꯣ ꯄꯤꯕ ꯑꯣꯏꯗꯣꯏꯅꯤ꯫ ꯑꯁꯤꯒꯤ ꯏꯁꯨꯁꯦ ꯌꯥꯝ ꯀꯣꯃꯟꯂꯤꯗꯤ ꯇꯧꯅꯩ ꯃꯤ ꯃꯌꯥꯝ ꯑꯃꯗ, ꯕꯠ ꯑꯃꯅ ꯑꯃꯗ ꯍꯥꯏꯗꯣꯛꯄ ꯅꯨꯡꯉꯥꯏꯕ ꯇꯣꯄꯤꯛ ꯅꯠꯇꯕꯅꯤꯅ, ꯑꯁꯤꯒꯤ ꯄ꯭ꯔꯣꯕ꯭ꯂꯦꯝꯁꯦ ꯂꯩꯕ ꯃꯤꯑꯣꯏꯁꯤꯡꯁꯦ ꯁꯥꯏꯂꯦꯟ ꯁꯐꯔꯤꯡ ꯑꯣꯏꯅ ꯃꯁꯥ ꯃꯇꯣꯝꯗ ꯈꯥꯡꯖꯤꯜꯂꯒ ꯂꯩꯕꯅ ꯑꯣꯏꯒꯜꯂꯤ, because friends and ꯐꯦꯃꯤꯂꯤꯗꯁꯨ ꯍꯥꯏꯕ ꯅꯨꯡꯉꯥꯏꯇꯕ, ꯄ꯭ꯂꯁ ꯗꯣꯛꯇꯔꯗ ꯑꯄ꯭ꯔꯣꯆ ꯇꯧꯕꯗꯁꯨ ꯀꯣꯟꯁꯤꯌꯁ ꯐꯤꯜ ꯇꯧꯕ꯫ ꯑꯁꯤꯒꯤ ꯏꯁꯨꯁꯦ ꯖꯁ ꯂꯥꯏꯛ ꯒꯥꯏꯅꯤꯒꯤ ꯗꯣꯛꯇꯔꯗ ꯃꯥꯒꯤ ꯄ꯭ꯔꯣꯕ꯭ꯂꯦꯝꯒꯤ ꯌꯦꯡꯊꯣꯛꯄꯒꯤ ꯃꯑꯣꯡꯗ, ꯁꯔꯖꯔꯤꯒꯤ ꯗꯣꯛꯇꯔꯗ ꯑꯩꯈꯣꯏꯒꯤ ꯅꯝꯕꯔ 2 ꯇꯧꯕꯒꯤ ꯏꯁꯨ ꯌꯦꯡꯊꯣꯛꯄ ꯑꯗꯨꯃꯥꯏꯅ, ꯄ꯭ꯂꯥꯁꯇꯤꯛ ꯁꯔꯖꯟꯁꯇ, ꯁꯔꯖꯔꯤ ꯗꯣꯛꯇꯔꯗ ꯕ꯭ꯔꯦꯁ ꯏꯁꯨꯁ ꯌꯦꯡꯊꯣꯛꯄ ꯑꯗꯨꯃꯥꯏꯅ, ꯑꯣꯔ ꯃꯄꯥꯟ ꯊꯣꯛꯄ ꯅꯨꯡꯉꯥꯏꯇꯕꯒꯤ ꯌꯨꯔꯣꯂꯣꯖꯤꯁꯇ ꯌꯦꯡꯊꯣꯛꯄ ꯑꯗꯨꯃꯥꯏꯅ ꯂꯥꯏꯅꯥ ꯑꯃꯅꯦꯅ ꯈꯜꯂꯒ, ꯃꯥꯒꯤ ꯏꯁꯨ ꯑꯃꯅꯦꯅ ꯈꯜꯂꯒ ꯑꯁꯤꯒꯤꯁꯦ ꯇ꯭ꯔꯤꯠ ꯇꯧꯊꯣꯛꯄ ꯌꯥꯏ꯫ ꯑꯁꯤꯒꯤꯗꯃꯛꯇ ꯂꯥꯛꯑꯦ ꯍꯥꯏꯗꯅ ꯗꯣꯛꯇꯔ ꯑꯃꯅ, ꯄ꯭ꯂꯥꯁꯇꯤꯛ ꯁꯔꯖꯟ ꯑꯃꯅ ꯃꯤꯉꯣꯟꯗ ꯖꯖ ꯇꯧꯒꯗꯕ ꯂꯩꯇꯦ꯫ ꯑꯦꯟ ꯑꯁꯤꯒꯨꯝꯕ ꯏꯁꯨꯁꯦ ꯂꯩꯔꯒꯗꯤ ꯌꯥꯝ ꯀꯣꯟꯐꯤꯗꯦꯟꯁꯤꯌꯦꯜ, ꯁꯦꯀ꯭ꯌꯣꯔ ꯋꯦꯗ, ꯌꯥꯝ ꯀꯝꯐꯣꯔꯇꯦꯕꯜ ꯋꯦꯗ ꯇ꯭ꯔꯤꯠꯃꯦꯟ ꯇꯧꯊꯣꯛꯄ ꯌꯥꯕ ꯑꯣꯏꯗꯣꯏꯅꯤ꯫ ꯃꯣꯁ ꯑꯣꯐ the times ꯑꯁꯤꯒꯨꯝꯕ ꯏꯁꯨꯁꯦ ꯐꯅꯌꯥꯝ ꯀꯨꯏꯅ ꯂꯩꯔꯒ ꯃꯤꯁꯦ ꯀꯣꯟꯁꯤꯌꯁ ꯑꯣꯏꯕꯒꯤ ꯑꯣꯔ ꯁꯥꯏ ꯑꯣꯏꯕꯒꯤ ꯌꯦꯡꯊꯣꯛꯇꯕꯅ ꯍꯦꯜꯂꯤ꯫ ꯁꯣ ꯁꯤꯒꯤ ꯃꯇꯥꯡꯗ ꯍꯦꯟꯅ ꯑꯦꯅꯤꯊꯤꯡ ꯀꯨꯞꯅ ꯈꯪꯅꯤꯡꯕ ꯂꯩꯔꯒꯗꯤ ꯀꯣꯃꯦꯟꯠꯁꯇ ꯍꯪꯕꯤꯔꯛꯑꯣ꯫ Thanks a lot for watching this video. Next ꯚꯤꯗꯤꯑꯣꯗ ꯑꯗꯨꯝ ꯊꯦꯡꯅꯔꯁꯤ꯫ ꯕꯥꯏ꯫